ꯑꯁ ꯚꯥꯏꯗꯤ ꯀꯨꯏꯔꯦ ꯎꯅꯗꯕ꯫ ꯀꯩꯗꯧꯉꯩ ꯊꯣꯛꯂꯛꯄꯅꯣ? ꯅꯍꯥꯟ ꯊꯣꯛꯂꯛꯏꯅꯤꯗ꯫ ꯑꯗꯨ ꯚꯥꯏꯗꯤ ꯐꯣꯔꯦꯟꯗ ꯂꯩꯔꯕꯅꯤꯅ ꯏꯪꯂꯤꯁꯀꯁꯦ ꯄꯥꯏꯈꯩ ꯍꯩꯔꯝꯃꯅꯤꯅꯦ꯫ ꯍꯣꯏ, ꯀꯩꯅꯣꯅꯦ, ꯏꯪꯂꯤꯁ ꯍꯥꯏꯁꯤꯗꯤ ꯑꯩꯈꯣꯏ ꯐꯣꯔꯦꯟꯗꯨꯗꯗꯤ ꯃꯣꯏꯗꯤ ꯃꯃꯥ ꯂꯣꯟꯅꯤ꯫ ꯑꯗꯣ ꯑꯩꯈꯣꯏ ꯁ꯭ꯋꯥꯏꯗꯇꯕꯨ ꯃꯅꯤꯄꯨꯔ, ꯍꯤꯟꯗꯤ, ꯑꯗꯨ ꯑꯗꯥ ꯃꯌꯥꯝ ꯂꯣꯟꯅꯕꯩ ꯋꯥꯅꯤ꯫ ꯁꯝꯅ ꯍꯥꯏꯔꯕꯗꯁꯦ, ꯑꯩꯈꯣꯏ ꯃꯅꯤꯄꯨꯔꯗ ꯂꯣꯜꯂꯤꯕ ꯍꯤꯟꯗꯤ, ꯃꯅꯤꯄꯨꯔꯤ ꯁꯤꯒꯤꯁꯦ, ꯃꯁꯤ ꯑꯦꯅꯤ ꯋꯥꯔꯗꯁꯦ ꯑꯩꯅ ꯈꯪꯗꯕ ꯂꯩꯇ꯭ꯔꯦ ꯍꯥꯏꯁꯤꯅꯤ꯫ ꯑꯣ, ꯏꯪꯂꯤꯁꯇ꯫ ꯂꯣꯏ ꯍꯥꯏꯕ ꯉꯝꯃꯦ, ꯏꯪꯂꯤꯁꯀꯤ ꯋꯥꯍꯩ ꯈꯨꯗꯤꯡꯃꯛꯁꯤ ꯏꯇꯥꯎꯅ ꯂꯣꯏ ꯈꯪꯉꯦ ꯁꯤꯅꯤꯅꯦ꯫ ꯂꯣꯏ ꯈꯪꯉꯤꯅꯦ꯫ ꯑꯁ, ꯑꯗꯨꯗꯤ ꯐꯖꯅ ꯍꯩꯔꯦꯅꯦ ꯏꯇꯥꯎꯗꯤ꯫ ꯑꯗꯨ ꯏꯇꯥꯎ, ꯑꯩꯅ ꯅꯍꯥꯟꯗꯒꯤ ꯈꯪꯅꯤꯡꯕ ꯑꯃ ꯂꯩꯌꯦꯕ꯫ ꯀꯨꯏꯔꯦꯕ ꯏꯟꯗꯤꯌꯥꯗ ꯑꯩꯈꯣꯏꯒꯤ ꯀꯩꯅꯣ GST ꯍꯦꯟꯀꯠꯂꯦ, GST ꯋꯥꯡꯈꯠꯂꯦ, ꯑꯗꯨ ꯇꯧꯔꯦ, ꯑꯗꯥ ꯇꯧꯔꯦꯅ ꯄꯥꯎꯗ ꯈꯕꯔꯗꯒ ꯌꯥꯝ ꯊꯦꯡꯅꯔꯦꯕ꯫ ꯑꯗꯨ ꯀꯩꯅꯣ GST ꯍꯥꯏꯁꯤ ꯀꯔꯤ ꯍꯥꯏꯅꯣ ꯏꯇꯥꯎ? ꯑꯁ, ꯂꯥꯏꯔꯕ ꯋꯥꯐꯝꯅꯤꯗ꯫ Good night, sweet dream, take care ꯍꯥꯏꯕꯅꯤꯅꯦ꯫ ꯆꯨꯝꯗꯤ ꯆꯨꯝꯃꯦꯀꯣ ꯑꯇꯣ ꯅꯪꯒꯤ ꯋꯥꯐꯝꯁꯦ꯫ ꯐꯔꯦꯅꯦ ꯏꯇꯥꯎ, ꯑꯗꯣ ꯑꯩꯅ ꯌꯥꯝ ꯈꯪꯅꯤꯡꯕ ꯋꯥꯐꯝ ꯑꯃꯒ ꯂꯩꯔꯤꯑꯕ꯫ ꯍꯥꯏꯌꯨ, ꯍꯥꯏꯌꯨ, ꯇꯥꯁꯤ꯫ ꯀꯩꯅꯣ, ꯑꯩꯈꯣꯏꯅ ꯂꯥꯏꯔꯤꯛ ꯑꯍꯥꯟꯕ ꯇꯝꯕꯗ ꯌꯥꯎꯔꯛꯄ ꯀꯩꯅꯣ, ABC ꯃꯆꯥ, ABC ꯑꯆꯧꯕ ꯀꯥꯏꯅ ꯇꯧꯔꯛꯄꯁꯦ꯫ ꯍꯣꯏꯅꯦ, ꯂꯥꯏꯔꯤꯛ ꯑꯍꯥꯟꯕ ꯇꯝꯕꯁꯤꯗꯤ ꯀꯥ, ꯈꯥ, ABC꯫ ꯁꯣꯔꯣ ꯁꯣꯔꯥ ꯀꯥꯏꯅ ꯇꯧꯔꯛꯄꯁꯦ꯫ ꯁꯤꯒꯤ ABCꯁꯦ, ꯍꯣꯏ꯫ ABC ꯑꯆꯧꯕꯁꯤꯅ ꯉꯁꯥꯏꯒꯤ ABC ꯃꯆꯥꯁꯤꯗꯒꯤ ꯆꯍꯤ ꯀꯌꯥꯅꯣꯕ ꯍꯜꯂꯤꯁꯦ? ꯑꯁ, ꯑꯁꯤꯐꯥꯎ ꯈꯪꯗꯕ ꯃꯥꯜꯂꯦ ꯍꯧꯖꯤꯛ꯫ ꯈꯪꯗꯕꯩꯅꯦꯃꯤ ꯏꯇꯥꯎꯗ ꯍꯪꯉꯤꯁꯦ꯫ ABC ꯑꯆꯧꯕꯒ ꯃꯆꯥꯒꯁꯦ, ABC ꯃꯆꯥꯗꯒꯤ ꯑꯆꯧꯕꯅ ꯍꯜꯂꯤꯁꯦ ꯂꯃꯥꯏ ꯁꯨꯞꯅꯒꯤ ꯑꯃꯈꯛꯇꯅꯤ꯫ ꯀꯔꯤꯅꯣꯅꯦ ꯏꯇꯥꯎꯅ ꯍꯥꯏꯁꯤꯕꯨ? ꯑꯩꯅ ꯍꯪꯕꯗꯤ ꯆꯍꯤ ꯍꯪꯕꯅꯤ, ꯆꯍꯤ ꯍꯥꯏꯗꯗꯅ ꯁꯨꯞꯅꯒꯤ ꯂꯃꯥꯏ ꯑꯃꯅꯦꯅ ꯇꯧꯔꯤꯁꯤꯕꯨ ꯀꯝꯗꯧꯅꯅꯣ ꯑꯝꯇ ꯁꯟꯇꯣꯛꯅ ꯇꯥꯛꯎꯅꯦ꯫ ꯁꯦ, ꯑꯩ ꯇꯥꯛꯀꯦꯁꯦ꯫ ABC ꯃꯆꯥꯁꯤ ꯂꯣꯏꯔꯒ ꯑꯩꯈꯣꯏꯅ ꯂꯃꯥꯏ ꯑꯃ ꯍꯥꯡꯇꯣꯛꯑꯒ ABC ꯑꯆꯧꯕ ꯑꯃꯨꯛ ꯇꯝꯗ꯭ꯔꯥ? ꯇꯝꯃꯦ, ꯇꯝꯃꯦ꯫ ꯑꯗꯨꯅꯤ꯫ ꯑꯣ, ꯉꯁꯥꯏꯒꯤ ꯂꯃꯥꯏ ꯑꯃꯒ ꯍꯥꯡꯇꯣꯛꯑꯒ ꯂꯩꯔꯕꯅꯤꯅ ꯂꯃꯥꯏ ꯑꯃꯈꯛꯇꯅꯤ ꯁꯤꯅꯤꯅꯦ꯫ ꯃꯥꯅꯦ꯫ ꯑꯣ꯫ ꯑꯩꯅꯗꯤ ꯐꯣꯔꯦꯟꯁꯤꯗ ꯑꯉꯥꯡ ꯍꯦꯛ ꯑꯣꯏꯔꯤꯉꯩꯗꯒꯤ ꯂꯥꯏꯔꯤꯛ ꯇꯝꯕꯅꯦꯅ ꯆꯠꯊꯣꯛꯑꯒ ꯂꯩꯔꯨꯔꯕꯅꯤꯅꯀꯣ꯫ ꯂꯝꯗꯝꯁꯤꯒꯤ ꯆꯠꯅ ꯀꯥꯡꯂꯣꯟꯁꯤ ꯀꯥ ꯍꯦꯟꯅ ꯑꯩꯅ ꯒ꯭ꯌꯥꯟ ꯇꯥꯗꯕ, ꯈꯪꯗꯕ ꯍꯥꯏꯕ ꯑꯃ ꯂꯩꯌꯦ꯫ ꯑꯩꯈꯣꯏ ꯑꯁꯣꯝꯗꯗꯤ ꯑꯩꯈꯣꯏ ꯅꯨꯄꯥ ꯄꯥꯈꯪ ꯃꯆꯥ, ꯍꯥꯏꯗꯤ ꯅꯨꯄꯤ ꯊꯤꯕ ꯌꯥꯔꯕ ꯑꯩꯈꯣꯏꯁꯦ, ꯁꯤꯅꯒ ꯅꯨꯄꯤ ꯑꯃ ꯄ꯭ꯔꯣꯄꯣꯁ ꯇꯧꯕꯁꯦ, "Hi, hello, I love you"ꯒ ꯍꯥꯏꯅ ꯍꯥꯏꯔꯒ ꯂꯩ ꯑꯃ ꯀꯩ ꯑꯃ ꯄꯤꯔꯒ ꯑꯗꯨꯝ ꯌꯥꯏꯌꯦꯕꯀꯣ꯫ ꯑꯣ, ꯌꯥꯝ ꯁꯝꯅ꯫ ꯌꯥꯝ ꯁꯝꯅ꯫ ꯑꯗꯨ ꯑꯩꯈꯣꯏ ꯃꯅꯤꯄꯨꯔꯁꯤꯗꯗꯤ ꯀꯃꯥꯏꯅ ꯇꯧꯒꯦ, ꯃꯁꯤ ꯅꯨꯡꯁꯤ ꯍꯥꯏꯕꯒꯤ ꯐꯣꯡꯗꯣꯛꯄꯁꯦ ꯀꯃꯥꯏꯅ ꯇꯧꯔꯤꯒꯦ ꯁꯤ ꯈꯪꯅꯤꯡꯕꯩ ꯋꯥꯅꯤꯗ꯫ ꯀꯩꯅꯣꯅꯤ ꯏꯇꯥꯎ, ꯃꯅꯤꯄꯨꯔꯗꯁꯨ ꯑꯗꯨꯝ ꯑꯝꯍꯥꯅꯤ, ꯍꯥꯟꯅꯒ ꯏꯈꯦꯠ ꯈꯦꯠꯅꯗ꯭ꯔꯦ ꯁꯨꯝ ꯇꯧꯔꯤꯗꯨꯒ꯫ ꯁꯤꯗꯁꯨ ꯀꯩꯅꯣ, ꯐꯣꯟ ꯅꯝꯕꯔ ꯄꯤꯔꯝꯃꯣ ꯍꯥꯏꯔꯒ ꯑꯗꯨꯝ ꯂꯣꯏꯔꯦ, ꯋꯥꯔꯤ ꯂꯣꯏꯔꯦ꯫ ꯑꯗꯨ ꯅꯠꯇꯦꯗ, ꯑꯩꯅ ꯍꯥꯏꯗꯤ ꯍꯧꯖꯤꯛ ꯆꯥꯎꯈꯠꯂꯛꯄꯒꯤ ꯖꯦꯅꯦꯔꯦꯁꯟꯁꯤꯒꯤ ꯅꯠꯇꯕ, ꯍꯥꯏꯗꯤ ꯏꯇꯥꯎꯍꯣꯏꯅ ꯊꯥꯏꯅ ꯆꯤꯊꯤ ꯅꯨꯡꯊꯤ, ꯐꯣꯟ ꯂꯥꯡ, ꯇꯦꯛꯅꯣꯂꯣꯖꯤꯁꯦ ꯆꯥꯎꯈꯠꯇ꯭ꯔꯤꯉꯩꯒꯤ ꯃꯇꯝꯁꯤꯗ ꯀꯔꯝꯍꯥꯏꯅ ꯐꯣꯡꯗꯣꯛꯑꯝꯒꯦ ꯑꯗꯣ, ꯑꯗꯨ ꯑꯣ, ꯊꯥꯏꯅꯒꯤ ꯏꯄꯥ ꯅꯥꯠ, ꯏꯄꯨ ꯅꯥꯠ ꯍꯣꯏꯅ ꯆꯠꯅꯔꯝꯕ ꯀꯩꯅꯣꯁꯤ, ꯍꯣꯏ, ꯍꯣꯏ꯫ ꯅꯨꯡꯁꯤꯕ ꯃꯤꯒ ꯐꯣꯡꯗꯣꯛꯄꯁꯤ꯫ ꯑꯩꯅ ꯑꯥꯗ ꯂꯩꯔꯨꯔꯒꯁꯨ ꯀꯣ, ꯏꯇꯥꯎ, ꯃꯅꯤꯄꯨꯔꯁꯤꯒꯤ ꯆꯠꯅ ꯀꯥꯡꯂꯣꯟ, ꯏꯔꯝꯗꯝꯁꯤꯒꯤ ꯆꯠꯅ ꯄꯊꯥꯞ, ꯀꯔꯤ ꯍꯥꯏꯇꯥꯔꯦ? ꯑꯩꯈꯣꯏꯒꯤ ꯄꯥꯔꯤ ꯄꯨꯔꯤꯗꯒꯤ ꯆꯠꯅꯔꯛꯑꯕ ꯂꯤꯛꯂꯝꯁꯦ꯫ ꯂꯤꯛꯂꯝꯁꯦ ꯃꯁꯤ ꯑꯥꯗ ꯂꯩꯖꯔꯨꯔꯒꯁꯨ ꯃꯗꯨ ꯑꯃꯗꯤ ꯃꯃꯨꯠ ꯇꯥꯅ ꯍꯦꯛ ꯈꯪꯅꯤꯡꯕ ꯍꯥꯏꯗꯨꯅꯤ꯫ ꯑꯁ, ꯃꯗꯨꯃꯗꯤ ꯊꯥꯒꯠꯂꯤꯍꯦ ꯑꯇꯣ꯫ ꯑꯩ ꯍꯥꯏꯒꯦꯁꯦ, ꯑꯩꯈꯣꯏꯒꯤ ꯏꯄꯥ ꯏꯄꯨꯁꯤꯡꯅ ꯆꯠꯅꯔꯝꯕ ꯀꯩꯅꯣꯁꯦ, ꯑꯩꯈꯣꯏ ꯃꯣꯏ ꯃꯇꯝꯗꯨꯗ ꯄꯥꯈꯪ ꯂꯩꯁꯥꯕꯤ ꯃꯣꯏ ꯑꯣꯏꯔꯛꯄ ꯃꯇꯝꯗ ꯅꯨꯡꯁꯤ ꯄꯥꯝꯃꯤꯒꯅ ꯍꯥꯏꯕꯁꯦ, ꯍꯣꯏ, ꯍꯣꯏ꯫ ꯃꯁꯤ ꯀꯃꯥꯏꯅ ꯍꯥꯏꯔꯝꯒꯦ ꯍꯥꯏ ꯀꯥꯟꯗ, ꯑꯩꯈꯣꯏꯒꯤ ꯅꯨꯄꯤꯁꯤꯗꯀꯣ, ꯑꯩ ꯅꯨꯄꯤꯁꯦ, ꯑꯦꯅꯤ ꯃꯥ ꯁꯅꯥꯕꯨꯟ ꯑꯃ ꯄꯥꯏꯔꯒ ꯏꯁꯤꯡ ꯁꯣꯛꯄ ꯊꯣꯛꯂꯛꯄꯅꯤ ꯈꯪꯗꯦ, ꯅꯠꯇ꯭ꯔꯒ ꯂꯣꯡ ꯈꯣꯜꯂꯨꯕꯅꯤ ꯈꯪꯗꯦ, ꯃꯁꯤ ꯂꯥꯛꯄꯒꯤ ꯇꯥꯏꯃꯤꯡꯁꯤꯗ ꯂꯩꯁꯥꯕꯤ ꯃꯆꯥꯁꯦ꯫ ꯂꯩꯁꯥꯕꯤ ꯃꯆꯥꯁꯦ꯫ ꯑꯩ ꯉꯁꯥꯏ ꯄꯥꯈꯪꯁꯤꯅ ꯀꯃꯥꯏꯅ ꯄ꯭ꯔꯄꯣꯁꯁꯤ ꯇꯧꯒꯦꯗ, ꯑꯁꯨꯃꯥꯏꯅ ꯇꯧꯖꯥꯠꯅꯤꯗ꯫ "ꯅꯪꯕꯨ ꯄꯟꯊꯧꯀꯣꯟꯗ ꯁꯥꯠꯄꯤꯔꯣ, ꯅꯠꯇ꯭ꯔꯒꯅ ꯃꯥꯟꯖꯅꯥꯛꯇ ꯄꯣꯝꯕꯤꯔꯣ, ꯆꯤꯡꯅꯗꯅ ꯆꯤꯡꯉꯨ ꯅꯄꯥꯎ ꯁꯦꯡꯉꯨ, ꯅꯠꯇ꯭ꯔꯕꯗꯤ ꯄꯥꯈꯪ ꯑꯩꯒꯤ ꯅꯨꯡꯁꯤ ꯅꯨꯡꯉꯣꯟ ꯊꯧꯔꯤꯅ ꯅꯨꯖꯥ ꯅꯈꯨꯠ ꯇꯨꯝꯃꯨꯅ ꯂꯩꯃꯀꯣꯟ ꯌꯧꯒꯅꯤ ꯈꯪꯗ꯭ꯔꯥ?" ꯁꯨꯃꯥꯏꯅꯒ ꯍꯥꯏꯖꯥꯠꯅꯤꯗ꯫ ꯀꯜꯆꯔꯁꯦ꯫ ꯑꯣ, ꯀꯜꯆꯔ, ꯃꯇꯝꯗꯨꯒꯤ ꯆꯠꯅꯔꯝꯕ ꯑꯩꯈꯣꯏ ꯄ꯭ꯔꯄꯣꯁ ꯈꯨꯇꯧꯁꯦ꯫ ꯑꯗꯨ ꯐꯔꯦꯅꯦ ꯏꯇꯥꯎ, ꯑꯩꯈꯣꯏꯒꯤ ꯗ꯭ꯔꯦꯁ, ꯐꯤꯖꯦꯠ ꯆꯥꯛꯆꯥꯁꯦ, ꯁꯤꯒꯤ ꯃꯇꯥꯡꯁꯤꯗꯗꯤ ꯑꯁꯣꯝꯗꯗꯤ ꯀꯝꯗꯧꯒꯦꯕ? ꯌꯥꯝ ꯅꯥꯇꯩ ꯆꯥꯗꯦꯅ ꯑꯩꯈꯣꯏ ꯄꯥꯎ ꯇꯥꯏꯌꯦꯕ, ꯑꯗꯨ ꯀꯝꯗꯧꯒꯦꯕ? ꯃꯁꯤ ꯑꯩꯈꯣꯏ ꯑꯁꯣꯝ ꯑꯩꯅ ꯂꯩꯔꯨꯕ ꯖꯒꯥ ꯐꯣꯔꯦꯟꯁꯦ, ꯃꯁꯤꯗꯤ ꯗ꯭ꯔꯦꯁꯀꯤꯗꯤ ꯀꯥ ꯍꯦꯟꯅ ꯊꯣꯏꯗꯣꯛꯅ ꯃꯣꯏ ꯆꯦꯛꯁꯤꯟꯗ꯭ꯔꯦ꯫ ꯆꯦꯛꯁꯤꯟꯗ꯭ꯔꯦ ꯍꯥꯏꯕꯗꯤ ꯃꯣꯏꯗꯤ ꯃꯀꯨꯁꯤ ꯈꯣꯛꯊꯔꯤꯕ ꯃꯈꯩ ꯃꯣꯏ ꯁꯤ ꯋꯥꯡꯈꯠꯂꯤ꯫ ꯑꯗꯣ ꯃꯣꯏ ꯑꯁꯣꯝꯅ ꯍꯥꯏꯍꯧꯕꯗꯕꯨ ꯑꯩꯈꯣꯏ ꯁꯤ ꯃꯅꯤꯄꯨꯔ ꯁꯤꯒꯤ ꯂꯝꯗꯝꯁꯦ, ꯃꯁꯤꯗꯁꯨ ꯐꯣꯔꯦꯅꯔ ꯌꯥꯝ ꯂꯩꯔꯦꯅ, "ꯑꯣ ꯃꯥꯏ ꯒꯣꯗ" ꯀꯥꯏꯅ ꯇꯧꯕꯗ ꯌꯥꯝꯅ ꯍꯔꯥꯎꯕ꯫ ꯀꯔꯤꯅꯣꯅꯦ ꯏꯇꯥꯎꯅ ꯍꯥꯏꯁꯤꯕꯣ? ꯃꯅꯤꯄꯨꯔꯗ ꯐꯣꯔꯦꯅꯔ ꯂꯩꯔꯦ, ꯃꯣꯏꯒꯤ ꯄꯥꯔꯇꯤ, ꯃꯣꯏꯒꯤ ꯏ ꯁꯥꯒꯩ ꯅꯥꯇꯩ ꯂꯩꯔꯦ ꯀꯥꯏꯅ ꯍꯥꯏꯁꯤꯕꯨ ꯀꯝꯗꯧꯅꯅꯣꯅꯦ ꯏꯇꯥꯎ? ꯑꯁꯤ ꯌꯥꯝ ꯍꯔꯥꯎꯍꯧꯋꯤꯗ ꯏꯇꯥꯎ, ꯃꯣꯏꯒꯤ ꯁꯥꯒꯩ ꯅꯥꯇꯩ ꯏ ꯃꯔꯤꯅ ꯄꯨꯡꯄꯩ ꯄꯩꯔꯦ ꯃꯅꯤꯄꯨꯔꯁꯤꯗꯤ ꯍꯥꯏꯗꯅ ꯌꯥꯝ ꯍꯔꯥꯎꯍꯧꯋꯦꯕ꯫ ꯃꯔꯝꯗꯤ ꯉꯁꯥꯏꯒꯤ ꯐꯦꯁꯕꯨꯛꯁꯤꯗꯕꯀꯣ, ꯄꯩꯁꯥ ꯐꯪꯉꯤꯕ꯭ꯔꯥ ꯐꯪꯗꯕ꯭ꯔꯥ ꯈꯪꯗꯦ, ꯅꯨꯄꯤꯁꯤꯡꯁꯦ ꯑꯩꯈꯣꯏ ꯃꯀꯨꯁꯦ ꯈꯣꯛꯊꯔꯒ ꯑꯌꯥꯝꯕ ꯁꯣ ꯇꯧꯔꯛꯄꯁꯦ, ꯃꯁꯤꯗꯅꯤ ꯃꯣꯏꯅ ꯍꯔꯥꯎꯍꯧꯔꯤꯁꯦ꯫ ꯃꯥꯅꯦ꯫ ꯃꯁꯤ ꯀꯩꯁꯨ ꯅꯠꯇꯦꯗ꯫ ꯍꯧꯖꯤꯛꯇꯤ ꯑꯩꯈꯣꯏ ꯃꯅꯤꯄꯨꯔꯗ ꯂꯩꯔꯤꯕ ꯃꯅꯤꯄꯨꯔꯤ ꯄ꯭ꯔꯖꯥ ꯈꯨꯗꯤꯡꯃꯛꯁꯦ, ꯃꯁꯥ ꯃꯁꯥꯁꯤ, ꯃꯔꯨ ꯑꯣꯏꯅ ꯑꯩꯈꯣꯏ ꯅꯨꯄꯤ ꯑꯉꯥꯡꯁꯤꯡꯁꯦ ꯍꯥꯏꯇꯥꯔꯦ, ꯃꯣꯏ ꯅꯨꯄꯤ ꯑꯉꯥꯡꯁꯤꯡ ꯅꯠꯇꯅ ꯅꯨꯄꯥꯁꯨ ꯌꯥꯎꯁꯜꯂꯛꯑꯕꯅꯤ꯫ ꯑꯠꯆꯥ꯫ ꯑꯩ ꯃꯁꯥ ꯃꯁꯥꯁꯦ ꯉꯁꯥꯏꯒꯤ ꯌꯥꯝ ꯑꯦꯛꯁꯄꯣꯖ ꯇꯧꯅꯤꯡꯕ꯫ ꯃꯤꯉꯣꯟꯗ ꯎꯠꯊꯣꯛꯅꯤꯡꯕ, ꯑꯗꯩ ꯃꯤ ꯃꯌꯥꯝꯗ ꯁꯛꯈꯪꯍꯟꯅꯤꯡꯕ꯫ ꯑꯣ, ꯑꯗꯨꯝꯕꯁꯤ ꯌꯥꯝ ꯄꯥꯝꯈꯠꯂꯛꯄ꯫ ꯑꯗꯨ ꯉꯁꯥꯏꯒꯤ ꯐꯦꯁꯕꯨꯛ ꯑꯣꯏꯔꯣ ꯅꯠꯇ꯭ꯔꯒ ꯌꯨꯇꯨꯕ ꯑꯣꯏꯔꯣ, ꯃꯁꯤꯗ ꯉꯁꯥꯏꯒꯤ ꯚꯤꯗꯤꯑꯣꯁꯤ ꯅꯝꯃꯒ ꯔꯤꯜꯁꯄꯨ ꯑꯣꯏꯔꯣ ꯀꯔꯤꯕꯨ ꯑꯣꯏꯔꯣ ꯊꯥꯒꯠꯄ ꯃꯇꯝꯗ ꯉꯁꯥꯏꯒꯤ ꯈꯨꯝꯖꯟꯕꯤ ꯐꯤ, ꯐꯨꯜ ꯑꯣꯏꯕ ꯗ꯭ꯔꯦꯁ ꯁꯦꯠꯂꯒ ꯊꯥꯒꯠꯂꯒꯗꯤ ꯃꯤꯅ ꯀꯌꯥ ꯍꯦꯛ ꯌꯦꯡꯅꯤꯡꯗꯦ ꯍꯥꯏꯔꯤꯕ꯫ ꯌꯦꯡꯅꯤꯡꯗꯦ, ꯌꯦꯡꯅꯤꯡꯗꯦ꯫ ꯚ꯭ꯌꯨꯁꯤ ꯀꯌꯥ ꯋꯥꯠꯂꯦ ꯍꯥꯏꯔꯤꯕ꯫ ꯑꯗꯨꯒꯤ ꯃꯍꯨꯠꯇ ꯉꯁꯥꯏꯒꯤ ꯃꯣꯏꯅ ꯁꯦꯠꯂꯤꯕ ꯗ꯭ꯔꯦꯁꯁꯤ ꯈꯣꯛꯇꯣꯛꯑꯒ, ꯃꯀꯨꯁꯤ ꯄꯨꯔꯥ ꯈꯣꯛꯇꯣꯛꯑꯒ, ꯑꯀꯠꯄꯤ ꯑꯀꯣꯠꯄꯤ ꯇꯧꯔꯒꯗꯤ ꯚ꯭ꯌꯨꯋꯔꯁꯤ ꯌꯥꯝ ꯐꯪꯕ, ꯁꯕꯁꯀ꯭ꯔꯥꯏꯕꯔꯁꯤ ꯌꯥꯝ ꯊꯨꯕ ꯍꯥꯏꯇꯥꯔꯦ, ꯌꯥꯝ ꯌꯥꯝꯕ꯫ ꯑꯠꯆꯥ, ꯃꯁꯤ ꯑꯩꯈꯣꯏꯒꯤ ꯁꯕꯁꯀ꯭ꯔꯥꯏꯕꯔꯁꯤ ꯌꯥꯝꯅ ꯃꯤꯅ ꯌꯦꯡꯍꯧꯔꯗꯤ, ꯉꯁꯥꯏ ꯁꯦꯝꯗꯣꯛ ꯁꯦꯝꯖꯤꯟ ꯇꯧꯔꯒꯁꯨ ꯄꯣꯄꯨꯂꯔꯗꯨ ꯑꯣꯏꯍꯧꯕ꯫ ꯆꯨꯝꯃꯦ ꯏꯇꯥꯎ꯫ ꯑꯗꯨ ꯀꯩꯅꯣꯅꯤ, ꯃꯁꯤ ꯇꯁꯦꯡꯅ ꯍꯥꯏꯔꯕꯗ ꯉꯁꯥꯏꯒꯤ ꯁꯦꯡꯗꯣꯛ ꯁꯦꯡꯖꯤꯟ ꯇꯧꯔꯒ ꯃꯁꯥ ꯁꯦꯡꯗꯣꯛꯈ꯭ꯔꯒꯁꯨ, ꯃꯥ ꯃꯁꯥꯁꯦ ꯍꯤꯡꯉꯝꯃꯤ ꯍꯥꯏꯕꯒꯤ ꯃꯅꯤꯄꯨꯔꯁꯤꯗ ꯑꯆꯧꯕ ꯃꯐꯝ ꯑꯃꯁꯨ ꯀꯜꯂꯝꯃꯦꯗꯅ꯫ ꯍꯥꯏꯗꯤ ꯉꯁꯥꯏꯒꯤ ꯑꯩꯈꯣꯏꯒꯤ ꯃꯥ ꯁꯤꯈ꯭ꯔꯕ ꯃꯇꯨꯡ ꯐꯥꯎꯕꯗ ꯍꯧꯔꯛꯀꯗꯧꯔꯤꯕ ꯇꯨꯡꯒꯤ ꯅꯍꯥꯁꯤꯡꯅ ꯍꯥꯏꯔꯤꯕ ꯅꯨꯄꯥ ꯅꯨꯄꯤꯁꯤ ꯁꯨꯃꯥꯏꯅ ꯇꯧꯕ ꯑꯃ ꯂꯩꯔꯝꯃꯤ, ꯍꯤꯡꯉꯝꯃꯦ ꯍꯥꯏꯕꯗꯣ, ꯃꯗꯨ ꯈꯪꯍꯧꯅꯅꯕꯒꯤꯗꯃꯛꯅꯤꯗ꯫ ꯑꯠꯆꯥ, ꯍꯥꯏꯕꯗꯤ ꯉꯁꯥꯏ ꯖꯨꯒꯣꯠ ꯆꯥꯗꯅ ꯚꯥꯏꯔꯦꯜ ꯆꯠꯈ꯭ꯔꯕꯅꯤꯅ ꯚꯤꯗꯤꯑꯣꯁꯤ ꯍꯧꯖꯤꯛ ꯃꯇꯝꯗ ꯄꯥꯝꯅꯔꯤꯁꯤꯗꯤ ꯑꯩꯈꯣꯏꯒꯤ ꯖꯨꯒꯣꯠ ꯆꯥꯗꯕ ꯗ꯭ꯔꯦꯁ ꯀꯥꯝꯕ ꯀꯥꯇꯨ ꯀꯥꯔꯟꯒꯤ ꯚꯤꯗꯤꯑꯣꯁꯤ ꯄꯥꯝꯅꯕꯅꯤꯅ ꯃꯁꯤ ꯍꯌꯦꯡ ꯌꯧꯐꯧ ꯇꯨꯡ ꯀꯣꯏꯅ ꯑꯗꯨꯝ ꯂꯩꯍꯧꯒꯗꯕꯅꯤꯅ ꯑꯗꯨꯝ ꯄꯣꯄꯨꯂꯔ ꯑꯣꯏꯔꯦ ꯁꯤꯅꯤꯅꯦ꯫ ꯑꯠꯆꯥ, ꯑꯠꯆꯥ꯫ ꯉꯥꯏꯈꯣꯅꯦ ꯏꯇꯥꯎ, ꯅꯪꯒꯤ ꯆꯦꯅꯦꯜ ꯑꯅꯧꯕ ꯑꯃ ꯍꯥꯡꯕ ꯃꯥꯜꯂꯤ꯫ ꯍꯥꯡꯕꯗꯤ ꯀꯨꯏꯔꯕꯅꯤ ꯏꯇꯥꯎ, ꯑꯩꯅ ꯚꯤꯗꯤꯑꯣ ꯀꯔꯤ ꯀꯔꯥꯁꯦ ꯍꯥꯟꯅ ꯈꯔ ꯊꯥꯒꯠꯂꯝꯃꯒ ꯊꯥꯒꯠꯇꯕ꯫ ꯑꯠꯆꯥ, ꯑꯠꯆꯥ, ꯅꯪꯁꯨ ꯎꯏꯌꯦꯕ ꯍꯦ꯫ ꯑꯗ ꯅꯦꯠꯋꯥꯛ, ꯁꯣꯔꯤ, ꯑꯩꯅ ꯁꯕꯁꯀ꯭ꯔꯥꯏꯕ ꯇꯧꯕ ꯃꯥꯜꯂꯦ, ꯃꯗꯨ ꯅꯣꯇꯤꯐꯤꯀꯦꯁꯟ ꯂꯥꯛꯄꯗ ꯑꯩꯗꯤ ꯈꯪꯗꯦꯕ꯫ ꯑꯗꯨ ꯅꯪ ꯍꯥꯟꯅꯗꯤ ꯃꯨꯛꯕꯥꯡ ꯇꯧꯗꯅ ꯕꯤꯍꯥꯏꯟ ꯗ ꯁꯤꯟ, ꯑꯗꯩ ꯃꯤꯛꯁ ꯑꯞꯇ ꯊꯥꯒꯠꯂꯝꯃꯦ꯫ ꯑꯗꯣ ꯍꯧꯖꯤꯛꯁꯤꯅ ꯋꯥꯔꯤꯔꯣꯝꯗ ꯑꯣꯟꯊꯔꯛꯏꯁꯤꯅ ꯀꯃꯥꯏꯅ ꯇꯧꯕꯅꯣ? ꯀꯩꯅꯣꯅꯤ ꯏꯇꯥꯎ, ꯑꯩꯈꯣꯏ ꯕꯤꯍꯥꯏꯟ ꯗ ꯁꯤꯟꯁꯤꯕꯨꯗꯤ ꯑꯗꯨꯝ ꯌꯥꯔꯕ꯫ ꯑꯗꯨꯒ ꯃꯨꯛꯕꯥꯡꯒ ꯇꯧꯕ ꯍꯥꯏꯁꯤꯗꯤ ꯁꯦꯟ ꯌꯥꯝ ꯆꯪꯉꯤꯗꯅ꯫ ꯆꯪꯉꯤ, ꯆꯪꯉꯤ꯫ ꯍꯥꯏꯗꯤ, ꯀꯩꯅꯣ, ꯃꯁꯤ ꯑꯩꯅ ꯍꯦꯛ ꯀꯩꯅꯣꯒꯨꯝꯕ ꯁꯧꯒ꯭ꯔꯤ ꯃꯨꯛꯕꯥꯡꯒꯨꯝꯕ ꯇꯧꯔꯒꯗꯤ ꯀꯅꯥꯝꯇ ꯌꯦꯡꯉꯣꯏ ꯍꯥꯏꯔꯤꯕ꯫ ꯑꯗꯣ ꯑꯩ ꯏꯁꯥꯃꯛꯁꯨ ꯌꯦꯟꯗꯤ ꯆꯥꯗꯦꯗꯅ꯫ ꯑꯗꯣ ꯑꯆꯧꯕꯁꯨ ꯀꯌꯥ ꯍꯩꯅꯗꯕ꯫ ꯑꯠꯆꯥ, ꯑꯠꯆꯥ꯫ ꯑꯗꯨ ꯍꯥꯏꯗꯤ ꯃꯗꯨ ꯁꯤꯜꯂꯒꯁꯨ ꯑꯩꯉꯣꯟꯗ ꯑꯦꯛꯁꯄꯦꯟꯗꯤꯆꯔꯁꯤ ꯌꯥꯝ ꯆꯪꯕ꯫ ꯑꯗꯨꯗꯤ ꯆꯥꯕ ꯊꯛꯄꯁꯨ ꯉꯁꯥꯏ ꯁꯥꯗꯨ ꯆꯥꯗ꯭ꯔꯕꯅꯤꯅ ꯄ꯭ꯔꯣꯕ꯭ꯂꯦꯝ ꯑꯃꯁꯨ ꯑꯣꯏꯗꯅ꯫ ꯄ꯭ꯔꯣꯕ꯭ꯂꯦꯝ ꯑꯃꯁꯨ ꯑꯣꯏꯔꯦ꯫ ꯑꯗꯨꯒ ꯀꯩꯅꯣꯅꯤ, ꯃꯗꯨꯗꯒꯤ ꯑꯩꯅ ꯉꯁꯥꯏꯒꯤ ꯑꯩꯈꯣꯏ ꯐꯅꯤ ZRRꯒꯤ ꯚꯤꯗꯤꯑꯣ ꯅꯝꯕꯁꯦ, ꯉꯁꯤꯒꯤ ꯕꯤꯍꯥꯏꯟ ꯗ ꯁꯤꯟꯁꯦ ꯑꯗꯨ ꯍꯧꯖꯤꯛꯄꯨꯗꯤ ꯑꯗꯨꯝ ꯐꯖ ꯐꯖꯕ ꯈꯜꯂꯒ ꯊꯥꯒꯠꯂꯤ꯫ ꯑꯠꯆꯥ꯫ ꯑꯗꯨꯒ ꯑꯩꯈꯣꯏ ꯃꯍꯥꯎ ꯑꯃ ꯑꯣꯏꯅ ꯑꯩꯈꯣꯏꯒꯤ ꯃꯅꯤꯄꯨꯔꯗ ꯐꯤꯂꯝꯒꯤ ꯑꯦꯛꯁꯄ꯭ꯂꯦꯟ ꯇꯧꯕꯗꯤ ꯌꯥꯝ ꯂꯩꯔꯦꯗꯅ꯫ ꯂꯩꯔꯦ, ꯂꯩꯔꯦ꯫ ꯑꯦꯛꯁꯄ꯭ꯂꯦꯟ ꯇꯧꯕꯁꯤ ꯌꯥꯝꯃꯦ ꯍꯥꯏꯔꯤꯕ꯫ ꯑꯗꯨꯏꯁꯨ ꯏꯇꯥꯎꯅ ꯇꯧꯕꯗꯨꯅ ꯀ꯭ꯂꯤꯛ ꯑꯃ ꯍꯦꯜꯂꯤꯗ꯫ ꯐꯖꯩ ꯀꯩꯅꯣ ꯅꯪꯒꯤꯗꯨꯁꯨ꯫ ꯐꯤꯂꯝꯒꯤ ꯑꯦꯛꯁꯄ꯭ꯂꯦꯅꯦꯁꯟ ꯅꯠꯇ꯭ꯔꯁꯨ ꯕꯥꯏꯑꯣꯒ꯭ꯔꯥꯐꯤ, ꯐꯤꯂꯝ ꯑꯃꯒꯤ ꯕꯥꯏꯑꯣꯒ꯭ꯔꯥꯐꯤꯁꯤ ꯅꯧꯅ ꯇꯧꯔꯛꯄꯅꯤꯅ ꯑꯗꯨꯝ ꯚꯣꯏꯁꯁꯨ ꯌꯥꯏ, ꯏꯗꯤꯇꯤꯡ ꯂꯣꯏꯅ ꯄꯥꯔꯐꯦꯛ ꯑꯣꯏ ꯀꯩꯅꯣ꯫ ꯑꯗꯨꯅꯦ ꯏꯇꯥꯎ, ꯑꯩꯈꯣꯏ ꯑꯦꯛꯁꯄ꯭ꯂꯦꯅꯦꯁꯟ ꯇꯧꯕ, ꯑꯦꯛꯁꯄ꯭ꯂꯦꯟ ꯇꯧꯕꯗꯤ ꯌꯥꯝ ꯂꯩꯔꯦꯕ꯫ ꯍꯣꯏ꯫ ꯑꯗꯨꯗꯤ ꯑꯦꯛꯁꯄ꯭ꯂꯦꯟ ꯇꯧꯕꯒꯤ ꯃꯍꯨꯠꯇ ꯃꯌꯥꯝꯁꯨ ꯑꯗꯨꯝ ꯇꯧꯖꯁꯅꯨ꯫ ꯑꯩꯒꯤꯁꯤꯅ ꯃꯍꯥꯎ ꯑꯃ ꯑꯣꯏꯅ ꯑꯩꯈꯣꯏ ꯐꯤꯂꯝꯁꯤꯗ ꯆꯪꯉꯛꯏꯕ ꯍꯦꯔꯣ ꯍꯦꯔꯣꯏꯟꯁꯤꯡꯁꯦ, ꯑꯐꯥꯎꯕ, ꯃꯔꯨ ꯑꯣꯏꯅ ꯑꯩꯅ ꯍꯧꯖꯤꯛ ꯄꯥꯏꯈꯠꯂꯤꯁꯤ ꯑꯦꯛꯁꯟ ꯁ꯭ꯇꯥꯔ, ꯍꯣꯂꯤꯋꯨꯗꯀꯤ ꯑꯦꯛꯁꯟ ꯁ꯭ꯇꯥꯔꯁꯤꯡꯁꯦ, ꯍꯥꯏꯗꯤ ꯃꯣꯏꯁꯤ ꯀꯃꯥꯏꯅ ꯐꯤꯂꯝꯒꯤ ꯀꯦꯔꯤꯌꯔꯁꯤꯗ ꯆꯪꯉꯛꯈꯤ, ꯃꯣꯏ ꯑꯉꯥꯡ ꯑꯣꯏꯔꯤꯉꯩꯗ ꯑꯥꯔꯂꯤ ꯂꯥꯏꯐꯁꯤ ꯀꯃꯥꯏꯅ ꯍꯧꯔꯛꯈꯤ, ꯑꯗꯨꯒ ꯃꯣꯏꯅ ꯑꯦꯋꯥꯔꯗ ꯀꯩ ꯀꯩ ꯐꯪꯈ꯭ꯔꯦ, ꯃꯍꯥꯛꯀꯤ ꯏꯃꯨꯡ ꯃꯅꯨꯡ ꯀꯃꯥꯏꯅ ꯇꯧꯕꯅꯣ ꯍꯥꯏꯕ ꯁꯤꯒꯨꯝꯕ ꯍꯦꯔꯣ ꯍꯦꯔꯣꯏꯟꯁꯤꯡꯁꯦ, ꯃꯣꯏꯒꯤ ꯕꯥꯏꯑꯣꯒ꯭ꯔꯥꯐꯤ ꯃꯆꯥ, ꯁꯝꯂꯞꯄ ꯃꯆꯥ ꯑꯃꯃꯝ ꯃꯅꯤꯄꯨꯔꯤꯗ ꯁꯦꯝꯃꯒ ꯑꯩꯈꯣꯏ ꯃꯅꯤꯄꯨꯔꯤꯒꯤ ꯄ꯭ꯔꯖꯥꯁꯤꯡꯁꯤꯗ ꯈꯪꯍꯟꯕꯩ ꯋꯥꯅꯤꯗ꯫ ꯑꯠꯆꯥ, ꯈꯨꯗꯣꯜ ꯇꯝꯕꯅꯦ꯫ ꯍꯣꯂꯤꯋꯨꯗ ꯈꯛꯇ ꯅꯠꯇꯅꯀꯣ, ꯕꯣꯂꯤꯋꯨꯗꯀꯤ, ꯑꯗꯨꯒ ꯇꯣꯂꯤꯋꯨꯗꯀꯤ ꯀꯅꯥꯗꯥ ꯐꯤꯂꯝ ꯂꯩꯗꯅ, ꯑꯩꯈꯣꯏ ꯁꯥꯔꯨꯛ ꯈꯥꯟ, ꯁꯜꯃꯥꯟ ꯈꯥꯟ, ꯑꯃꯤꯔ ꯈꯥꯟ, ꯑꯗꯨꯒ ꯔꯤꯇꯤꯛ ꯔꯣꯁꯟ, ꯑꯗꯨꯒ ꯑꯜꯂꯨ ꯑꯥꯔꯖꯨꯟ, NTR, ꯌꯥꯝ ꯃꯌꯥꯝ ꯂꯩꯔꯤꯗꯅ, ꯃꯍꯦꯁ ꯕꯥꯕꯨ ꯀꯥꯏꯅ꯫ ꯃꯣꯏꯁꯤꯡꯁꯤꯒꯤ ꯋꯥꯔꯤꯁꯤꯁꯨ ꯍꯟꯗꯛ ꯅꯧꯅ ꯄꯥꯏꯈꯠꯀꯦꯅ ꯈꯜꯂꯤꯌꯦ, ꯍꯥꯏꯗꯤ ꯑꯅꯧꯕ ꯃꯍꯥꯎ ꯑꯃ ꯄꯤꯒꯦ ꯁꯤꯅꯦ ꯑꯩ ꯈꯜꯂꯤꯁꯦ, ꯏꯇꯥꯎ꯫ ꯑꯠꯆꯥ, ꯑꯠꯆꯥ, ꯁꯝꯅ ꯍꯥꯏꯔꯕꯗ ꯑꯅꯧꯕ ꯑꯔꯤꯕ ꯍꯦꯔꯣꯁꯤꯡꯁꯤꯒꯤ ꯅꯠꯇ꯭ꯔꯒꯅ ꯍꯦꯔꯣꯅꯤꯁꯤꯡꯁꯤꯒꯤ ꯕꯥꯏꯑꯣꯒ꯭ꯔꯥꯐꯤꯁꯤ ꯂꯤꯔꯒ ꯑꯅꯧꯕ ꯃꯍꯥꯎ ꯑꯃ ꯄꯤꯒꯦ ꯁꯤꯅꯦꯕ꯫ ꯃꯥꯅꯦ, ꯃꯥꯅꯦ꯫ ꯑꯠꯆꯥ, ꯑꯠꯆꯥ꯫ ꯐꯔꯦ, ꯑꯗꯨꯗꯤ ꯚ꯭ꯌꯨꯋꯔ ꯃꯌꯥꯝ, ꯐꯅꯤ ZRRꯒꯤ ꯁꯕꯁꯀ꯭ꯔꯥꯏꯕ ꯇꯧꯕꯤꯔꯤꯕ ꯑꯃꯗꯤ ꯐꯅꯤ ZRR channel ꯑꯁꯤꯕꯨ ꯌꯦꯡꯕꯤꯔꯤꯕ ꯚ꯭ꯌꯨꯋꯔꯁꯤꯡꯅ ꯅꯣꯡꯂꯩ ꯅꯨꯡꯁꯤꯠ ꯍꯥꯏꯔꯤꯕ ꯆꯦꯅꯦꯜ ꯑꯁꯤ ꯁꯕꯁꯀ꯭ꯔꯥꯏꯕ ꯇꯧꯁꯤꯟꯕꯤꯔꯝꯃꯣ꯫ ꯀꯌꯥꯝ ꯌꯥꯝꯅ ꯇꯧꯕꯒꯦ ꯍꯥꯏꯕꯗꯨ ꯑꯩꯈꯣꯏ ꯈꯪꯖꯔꯒꯦ꯫ ꯑꯗꯣꯝꯒꯤ ꯁꯄꯣꯔꯠꯅꯤ ꯑꯩꯈꯣꯏꯅ ꯉꯥꯏꯖꯔꯤꯕꯁꯤ꯫ ꯑꯗꯨꯅ ꯑꯩꯈꯣꯏꯒꯤ ꯆꯦꯅꯦꯜ ꯑꯁꯤꯕꯨꯁꯨ, ꯐꯅꯤ ZRRꯕꯨꯁꯨ ꯇꯧꯕꯤꯔꯣ ꯁꯕꯁꯀ꯭ꯔꯥꯏꯕ, ꯑꯗꯨꯒ ꯅꯣꯡꯂꯩ ꯅꯨꯡꯁꯤꯠ ꯍꯥꯏꯔꯤꯕ ꯆꯦꯅꯦꯜ ꯑꯅꯤ ꯑꯁꯤꯕꯨ ꯐꯨꯜ ꯁꯄꯣꯔꯠ ꯇꯧꯕꯤꯌꯨ ꯍꯥꯏꯕ ꯋꯥꯐꯝ ꯑꯁꯤ ꯃꯤꯌꯥꯝꯗ ꯊꯝꯖꯔꯤ꯫ ꯆꯦꯅꯦꯜ ꯑꯁꯤꯒꯤ ꯂꯤꯡꯛ ꯑꯁꯤ ꯗꯤꯁꯀ꯭ꯔꯤꯞꯁꯟꯗ ꯍꯥꯞꯆꯔꯝꯂꯒꯦ, ꯃꯌꯥꯝꯅ ꯐꯨꯜ ꯁꯄꯣꯔꯠ ꯇꯧꯕꯤꯌꯨ꯫ Thank you all.